ꯃꯌꯥꯝ, ꯍꯧꯖꯤꯛꯁꯦ ꯅꯨꯡꯗꯥꯡꯒꯤ ꯄꯨꯡ 8:30ꯃꯨꯛ ꯇꯥꯔꯦꯕꯀꯣ꯫ ꯑꯗꯣ ꯃꯌꯥꯝ, ꯉꯁꯤꯁꯦ ꯃꯥꯝꯆꯧꯒꯤ ꯕꯥꯔꯗꯦꯅꯦ ꯍꯥꯏꯅ ꯂꯥꯛꯑꯦ꯫ ꯑꯩꯁꯨ ꯍꯟꯗꯛꯁꯦ ꯑꯗꯨꯝ ꯂꯥꯛꯄꯁꯤꯒꯅꯦ ꯃꯥꯒꯤ ꯕꯥꯔꯗꯦꯁꯦ ꯅꯪꯉꯦꯕꯀꯣ꯫ ꯑꯗꯣ ꯃꯥꯒꯤ ꯕꯥꯔꯗꯦꯁꯦ ꯃꯌꯥꯝ ꯉꯁꯤꯁꯦ ꯆꯍꯤ 80 ꯁꯨꯔꯦ ꯍꯥꯏꯌꯦꯀꯣ, ꯑꯗꯨꯒꯤꯅꯤ꯫ ꯑꯗꯣ ꯃꯥꯝꯆꯧꯁꯨ ꯁꯤꯒ ꯂꯩꯔꯦꯕꯀꯣ꯫ ꯑꯗꯣ ꯃꯥꯒꯤ ꯕꯥꯔꯗꯦꯅꯤ, ꯑꯗꯨꯒ ꯃꯥꯒꯤ ꯃꯁꯨ ꯅꯨꯄꯤꯁꯦ ꯃꯆꯥꯅꯨꯄꯥ ꯑꯇꯣꯝꯕꯒꯤ ꯃꯆꯥꯅꯨꯄꯤꯅꯦꯕꯀꯣ꯫ ꯑꯗꯨ ꯃꯥꯒꯤꯁꯨ ꯕꯥꯔꯗꯦꯅꯦꯕ꯫ ꯑꯗꯣ ꯁꯤꯒꯅ ꯅꯦꯆꯧꯕꯤ ꯂꯩꯔꯦ ꯃꯌꯥꯝ꯫ ꯑꯗꯣ ꯃꯕꯥꯅꯤꯒꯤꯁꯦ ꯃꯦꯃꯣꯔꯤ ꯑꯣꯏꯍꯧꯅꯕ ꯑꯩꯅ ꯑꯗꯨꯝ ꯚꯤꯗꯤꯑꯣꯁꯦ ꯀꯥꯞꯁꯤꯟꯖꯅ ꯊꯝꯖꯔꯦꯕꯀꯣ꯫ ꯑꯍꯥꯟꯕꯒꯤ ꯃꯌꯥꯝ ꯑꯩꯅ ꯀꯦꯛ ꯄꯨꯊꯣꯛꯄ ꯀꯔꯤ ꯀꯔꯤ ꯃꯌꯥꯝ ꯇꯧꯈꯤꯕꯁꯤꯡꯗꯨꯗꯤ ꯚꯤꯗꯤꯑꯣꯁꯦ ꯀꯥꯞꯄ ꯉꯝꯍꯧꯗ꯭ꯔꯦꯕꯀꯣ꯫ ꯑꯩ ꯂꯥꯛꯄꯗꯁꯨ ꯈꯔ ꯊꯦꯡꯉꯦꯕ꯫ ꯑꯗꯨꯅꯤ ꯃꯤꯁꯦ ꯑꯣꯈꯥꯛ ꯖꯥꯝꯅ ꯂꯩꯔꯝꯃꯦ꯫ ꯑꯗꯣ ꯑꯩ ꯁꯨꯃꯥꯏꯅ ꯃꯤ ꯇꯤꯟꯒꯅꯤ ꯍꯥꯏꯗꯤ ꯈꯪꯗꯕꯀꯣ꯫ ꯑꯗꯣ ꯃꯣꯏꯒꯤ ꯖꯒꯥꯁꯦ ꯆꯥꯎꯕꯅꯤꯅ ꯃꯤꯁꯦ ꯄꯨꯟ ꯄꯨꯟꯅ ꯂꯩꯇꯦꯕ, ꯇꯣꯉꯥꯟ ꯇꯣꯉꯥꯟ ꯂꯩꯕꯅꯤꯅ ꯈꯪꯗꯕꯀꯣ꯫ ꯑꯗꯣ ꯃꯤꯗꯤ ꯌꯥꯝ ꯖꯥꯝꯃꯦꯕꯅꯦ꯫ ꯑꯩꯈꯣꯏ ꯅꯅꯥꯎꯕꯤꯒ ꯏꯅꯝꯃꯒ ꯁꯤꯒ ꯂꯩꯔꯦ꯫ ꯃꯌꯥꯝ ꯃꯁꯛ ꯈꯪꯗꯕ ꯃꯧ ꯉꯥꯛꯇꯅꯤ ꯁꯤꯗ ꯂꯩꯔꯤꯁꯦ꯫ ꯑꯈꯪꯕꯁꯨ ꯌꯥꯎꯏ, ꯈꯪꯗꯕꯁꯨ ꯌꯥꯎꯏ꯫ ꯁꯦ, ꯑꯣꯖꯤꯅ ꯉꯁꯤꯒꯤ ꯑꯥꯏꯁ ꯀ꯭ꯔꯤꯝ ꯑꯃ ꯄꯤꯔꯦ꯫ Thank you. ꯍꯥꯎꯕ꯭ꯔꯣ? ꯀꯩ ꯉꯥꯅꯣ? ꯕꯥꯎꯅꯦ, ꯁꯔꯦꯡꯅꯦ, ꯃꯔꯨꯝ ꯂꯥꯡꯗꯦ꯫ ꯑꯣ꯫ ꯏꯆꯦ, ꯍꯥꯎꯕ꯭ꯔꯣ? ꯃꯊꯦꯜꯗꯤ ꯐꯔꯦ ꯌꯥꯝꯅ꯫ ꯄ꯭ꯔꯚꯥꯃꯅꯤ, ꯍꯥꯎꯋꯦꯅ ꯑꯝꯇ ꯍꯥꯏ꯫ ꯂꯣꯏꯗ꯭ꯔꯦ ꯍꯥꯏꯔꯣ? ꯃꯊꯦꯜ ꯌꯥꯝꯃꯤꯗꯨꯗꯤ ꯅꯠꯇ꯭ꯔꯥ? ꯁꯥꯕꯁꯤꯒ ꯏꯪꯕ ꯃꯇꯝꯗ ꯆꯥꯔꯗꯤ ꯐꯖꯅ ꯆꯥꯁꯟꯒꯗꯕ꯫ ꯁꯥꯕ ꯃꯇꯝꯁꯤꯒ꯫ ꯅꯨꯄꯥ ꯀꯥꯡꯕꯨ ꯑꯃ ꯐꯝꯗ꯭ꯔꯤꯅꯦ꯫ ꯔꯨꯕꯤꯅꯥ, ꯀꯔꯤ ꯏꯟꯖꯥꯡꯅꯣ ꯔꯨꯕꯤꯅꯥ? ꯀꯔꯤ ꯏꯟꯖꯥꯡꯅꯣ ꯆꯦꯕꯤꯗꯣ? ꯁꯔꯦꯡ꯫ ꯃꯊꯪꯗ ꯑꯣꯏꯅ ꯆꯥꯔꯣ ꯍꯥꯏꯕ꯫ ꯑꯩꯈꯣꯏ ꯆꯥꯛ ꯆꯥꯕ ꯍꯧꯗꯣꯔꯦ꯫ ꯁꯔꯦꯡ ꯕꯥꯎ꯫ ꯁꯔꯦꯡꯒ ꯕꯥꯎꯒꯅꯦ ꯍꯥꯏꯕ꯫ ꯔꯤꯆꯤꯅ ꯀꯟꯅ ꯍꯤꯟꯖꯥꯡ ꯌꯥꯝ ꯍꯩꯔꯦ, ꯌꯥꯝ ꯆꯥꯎꯕꯅ ꯂꯣꯏꯔꯦ꯫ ꯍꯣꯏ꯫ ꯅꯦꯅꯥ, ꯏꯆꯥꯅꯨꯄꯥꯁꯦ ꯃꯁꯛ ꯅꯍꯥꯟ ꯉꯁꯥꯏ ꯈꯪꯗ꯭ꯔꯤꯕꯀꯣ꯫ ꯑꯁꯦꯡꯕ ꯅꯪ ꯑꯩ ꯀꯥꯎꯊꯣꯛꯑꯕꯣ ꯅꯦꯅꯦ? ꯑꯗꯨ ꯀꯧꯗ꯭ꯔꯤ ꯀꯩꯒꯤꯗꯨꯒ? ꯁꯦ ꯄꯥꯎꯅꯦ, ꯑꯣꯖꯥ꯫ ꯑꯩꯁꯦ ꯄꯥꯎꯅꯦ꯫ ꯁꯤꯒ ꯕꯣꯕꯣꯛꯀꯤ ꯍꯥꯞꯄꯨ, ꯍꯥꯞꯄꯨ꯫ ꯃꯌꯥꯝ, ꯑꯩꯒꯤ ꯆꯥꯛ ꯄꯣꯔꯛꯑꯦ ꯍꯧꯖꯤꯛ꯫ ꯍꯤꯟꯖꯥꯡ ꯇꯧꯕ꯫ ꯕꯦꯝꯁꯅꯥ, ꯗꯨꯀꯥꯟ ꯇꯥꯔꯕꯣ? ꯁꯤ ꯗꯨꯀꯥꯟ ꯇꯥꯔꯕꯣ ꯍꯥꯏꯕ? ꯍꯣꯏ, ꯏꯅꯝꯃ ꯁꯣꯝꯗ ꯑꯩꯅ ꯚꯤꯗꯤꯑꯣ ꯅꯝꯕꯗ ꯑꯣꯏꯔꯣꯏꯅꯤꯅ ꯇꯥꯔꯦ꯫ ꯃꯌꯥꯝ, ꯑꯩꯁꯨ ꯑꯃꯝꯕꯁꯦ ꯍꯨꯛꯈꯤꯒꯦ꯫ ꯑꯩ ꯐꯝ ꯐꯝꯅ ꯃꯨꯛꯕꯥꯡ ꯇꯧꯕ ꯌꯥꯏꯀꯣ? ꯌꯥꯔꯦ, ꯌꯥꯔꯦ꯫ ꯃꯤꯒꯤ ꯕꯥꯔꯗꯦꯅꯦ ꯅꯥꯟ ꯅꯥꯟ ꯂꯥꯛꯅꯔꯤꯕ, ꯑꯩꯅꯅꯦ ꯃꯤ ꯌꯥꯝ ꯂꯥꯛꯑꯣꯏꯗ꯭ꯔꯥ ꯍꯥꯏꯅ ꯌꯥꯝ ꯗ꯭ꯔꯦꯁꯀ ꯐꯖꯔꯛꯇꯦ꯫ ꯁꯤ ꯍꯥꯞꯄꯝꯃꯣꯏꯗ꯭ꯔꯣ? ꯏꯟꯖꯥꯡ ꯈꯔ ꯇꯣꯜꯂꯦ꯫ ꯑꯦ꯫ ꯂꯣꯏꯔꯦꯅꯦ꯫ ꯔꯨꯃꯥꯜ ꯌꯥꯎꯗ꯭ꯔꯣ? ꯇꯤꯁꯨ ꯄꯦꯄꯔ ꯂꯩꯇ ꯃꯥꯜꯂꯦ꯫ ꯃꯌꯥꯝ, ꯍꯤꯟꯖꯥꯡꯁꯤꯡꯁꯦ ꯍꯥꯎꯗꯤ ꯍꯥꯎꯋꯦꯅ ꯍꯥꯏꯕꯕꯨ ꯅꯨꯡꯁꯥ ꯁꯥꯡꯕꯁꯤꯒꯅꯤ ꯆꯥ ꯌꯥꯗ꯭ꯔꯤꯁꯦ꯫ ꯃꯣꯔꯣꯛ ꯕꯣꯔꯥꯁꯤꯅ ꯍꯥꯎꯗꯧꯔꯤ꯫ ꯍꯥꯞꯄꯕ ꯅꯪꯒꯤ? ꯆꯥꯛ ꯏꯟꯖꯥꯡꯁꯤ ꯐꯖꯅ ꯍꯥꯎꯋꯦ꯫ ꯕꯦꯝꯆꯅꯥ, ꯉꯁꯤꯒꯤ ꯆꯥꯛ ꯏꯟꯖꯥꯡ ꯀꯃꯥꯏꯅ ꯇꯧꯒꯦ? ꯌꯥꯝ ꯐꯩ ꯅꯠꯇ꯭ꯔꯥ? ꯑꯩꯈꯣꯏ ꯏꯅꯝꯃꯗꯤ ꯆꯥꯛ ꯏꯟꯖꯥꯡ ꯀꯃꯥꯏꯅ ꯇꯧꯔꯦ? ꯐꯩ ꯍꯥꯏꯔꯣ? ꯃꯆꯥꯒꯤ ꯃꯃꯥꯅ ꯐꯣꯟ ꯇꯧꯈ꯭ꯔꯦ꯫ ꯔꯕꯥꯕꯅꯤ, ꯆꯥꯛ ꯏꯟꯖꯥꯡ ꯀꯃꯥꯏꯅ ꯇꯧꯔꯦ? ꯌꯥꯝ ꯐꯩ ꯍꯥꯏꯔꯣ? ꯑꯩꯈꯣꯏ ꯃꯁꯦꯟꯅ ꯅꯪꯒꯦꯕ, ꯁꯪꯒꯤꯇꯥꯗꯤ? ꯏꯅꯝꯃ, ꯆꯥꯛ ꯏꯟꯖꯥꯡ ꯀꯃꯥꯏꯅ ꯇꯧꯒꯦ? ꯍꯥꯎꯔꯦ? ꯑꯗꯣ ꯁꯔꯦꯡ ꯊꯣꯡꯕꯅ ꯍꯥꯎꯕ꯭ꯔꯕ? ꯁꯔꯦꯡꯅ ꯍꯥꯎꯔꯦ ꯍꯥꯏꯔꯣ? ꯆꯥꯛ ꯏꯟꯖꯥꯡ ꯍꯥꯎꯔꯕ꯭ꯔꯣ? ꯑꯩꯈꯣꯏ ꯁꯥꯕ ꯃꯔꯛꯁꯤꯒꯅꯦ, ꯁꯔꯦꯡ ꯊꯣꯡꯕ, ꯕꯥꯎ ꯊꯣꯡꯕ꯫ ꯑꯩꯅ ꯅꯦꯆꯧꯕꯤꯒ ꯃꯥꯝꯆꯧꯒ ꯑꯝꯇ ꯅꯝꯕꯤꯒꯦ, ꯑꯗꯣ ꯃꯥꯝꯆꯧ ꯀꯥꯏ ꯆꯠꯈ꯭ꯔꯃꯣ ꯈꯪꯗꯦ꯫ ꯃꯌꯥꯝꯁꯤꯒ ꯑꯩꯈꯣꯏꯒꯤ ꯉꯁꯤꯒꯤ ꯕꯥꯔꯗꯦ ꯇꯧꯈꯤꯕ ꯃꯥꯝꯆꯧꯗꯣ, ꯑꯗꯨꯒꯤ ꯑꯩꯈꯣꯏ ꯅꯦꯆꯧꯕꯤꯅꯤ ꯁꯤꯁꯦ꯫ ꯑꯝꯇ ꯄꯨꯟꯅ ꯅꯝꯕꯤꯒꯦ ꯇꯧꯕ, ꯀꯥꯏ ꯆꯠꯈ꯭ꯔꯃꯣ ꯈꯪꯗꯦ꯫ ꯑꯝꯇꯪ ꯁꯣꯝꯗ ꯑꯝꯇꯪ ꯌꯦꯡꯍꯧꯁꯦ꯫ ꯃꯧ ꯃꯁꯛ ꯐꯖꯕꯤ ꯃꯌꯥꯝ ꯑꯃ ꯂꯩꯔꯦ, ꯑꯝꯇ ꯌꯦꯡꯍꯧꯁꯦ ꯑꯝꯇ꯫ ꯕꯤꯕꯥ, ꯆꯥꯛ ꯏꯟꯖꯥꯡ ꯀꯃꯥꯏꯅ ꯇꯧꯒꯦ? ꯌꯥꯝ ꯍꯥꯎꯋꯦ꯫ ꯑꯁꯤ ꯃꯌꯥꯝ ꯑꯩꯈꯣꯏꯒꯤ ꯌꯨꯇꯨꯕꯔ ꯁꯣꯟꯖꯣꯏꯗꯣ, ꯁꯣꯟꯖꯣꯏ, ꯁꯣꯟꯖꯣꯏ ꯄꯤꯕꯥꯎ ꯍꯥꯏꯕ꯭ꯔꯥ? SS, ꯑꯝꯇ ꯍꯥꯏꯔꯛꯎꯁꯦ꯫ SS ꯖꯥꯔꯤꯕꯣꯟ ꯕ꯭ꯂꯣꯛ꯫ ꯃꯥꯒꯤ ꯃꯧꯅꯤ ꯃꯌꯥꯝ, ꯃꯁꯛ ꯐꯖꯗ꯭ꯔꯥ ꯌꯦꯡꯉꯣ꯫ ꯃꯃꯤꯡꯅ ꯀꯔꯤ ꯍꯥꯏꯕ? ꯔꯟꯖꯅꯥ꯫ ꯃꯌꯥꯝ ꯌꯦꯡꯉꯨꯁꯦ, ꯁꯤꯒ ꯂꯩꯔꯦ꯫ ꯁꯤꯅ ꯑꯩ ꯏꯆꯟꯅꯨꯄꯤ ꯂꯩꯔꯦ꯫ ꯁꯤꯗ ꯃꯌꯥꯝ, ꯍꯧꯖꯤꯛ ꯅꯨꯡꯗꯥꯡꯒꯤ ꯄꯨꯡ 8:30 ꯇꯥꯔꯦ꯫ ꯍꯧꯖꯤꯛꯀꯤ ꯚ꯭ꯌꯨꯁꯦ ꯌꯦꯡꯉꯨ꯫ ꯁꯥꯕꯗꯤ ꯍꯥꯏ ꯀꯥꯟꯅꯗ꯭ꯔꯦ꯫ ꯑꯅꯤꯔꯛ ꯊꯣꯛꯅ ꯆꯥꯅꯈ꯭ꯔꯦꯕꯀꯣ꯫ ꯍꯧꯖꯤꯛ ꯃꯊꯪ ꯆꯪꯒꯗꯕ ꯂꯩꯔꯤ ꯃꯌꯥꯝ ꯑꯃ꯫ ꯁꯟꯖꯣꯏ, ꯑꯩ ꯁꯟꯖꯣꯏꯁꯦ ꯑꯣꯏꯅ ꯅꯝꯖꯔꯒꯦ꯫ ꯃꯌꯥꯝ ꯁꯟꯖꯣꯏ SS ꯀꯩ ꯍꯥꯏꯕ? ꯖꯥꯔꯤꯕꯣꯟ ꯕ꯭ꯂꯣꯛ ꯍꯥꯏ ꯅꯠꯇ꯭ꯔꯣ? ꯃꯥꯁꯨ ꯁꯟꯖꯣꯏꯁꯤꯒ ꯐꯪꯅꯔꯦ ꯃꯌꯥꯝ꯫ ꯍꯣꯏ꯫ ꯍꯣꯏ꯫ ꯅꯣꯏ ꯆꯠꯀꯦ ꯍꯧꯔꯣ, ꯑꯩꯈꯣꯏ ꯆꯠꯂꯒꯦ꯫ ꯍꯥꯎꯕ꯭ꯔꯣ ꯆꯥꯛ ꯏꯟꯖꯥꯡ? ꯆꯥꯍꯧꯔꯣ, ꯆꯥꯍꯧꯔꯣ꯫ ꯑꯩꯈꯣꯏ ꯍꯧꯖꯤꯛ ꯍꯜꯂꯒꯦ꯫ ꯀꯩꯗꯧꯔꯨꯔꯅꯤ? ꯔꯨꯕꯤꯅꯥ! ꯔꯨꯕꯤꯅꯥ! ꯆꯠꯂꯒꯦ꯫ ꯒꯨꯗ ꯅꯥꯏꯠ꯫ ꯕꯥꯏ ꯕꯥꯏ꯫ ꯉꯁꯤꯒꯤ ꯑꯣꯏꯅ ꯁꯤ ꯚꯤꯗꯤꯑꯣꯁꯨ ꯁꯤꯗ ꯑꯗꯨꯝ ꯊꯝꯃꯒꯦꯕꯀꯣ꯫ ꯃꯌꯥꯝ ꯆꯥꯍꯧꯔꯣ꯫ ꯆꯠꯁꯤ ꯃꯥ꯫ ꯑꯩꯈꯣꯏꯅ ꯅꯣꯏ ꯆꯠꯈ꯭ꯔꯦ ꯍꯥꯏꯅ ꯄꯨꯔꯞ ꯇꯥꯟꯅꯔꯤꯕ꯫ ꯃꯌꯥꯝ ꯑꯩꯈꯣꯏ ꯕꯥꯔꯗꯦꯗꯒꯤ ꯍꯜꯂꯛꯑꯦ꯫ ꯉꯁꯤꯒꯤ ꯑꯣꯏꯅꯁꯨ ꯑꯩꯒꯤ ꯚꯤꯗꯤꯑꯣꯁꯦ ꯁꯤꯗ ꯑꯗꯨꯝ ꯊꯝꯗ꯭ꯔꯣꯕꯅꯤꯀꯣ, ꯑꯩꯈꯣꯏ ꯍꯟꯕꯒ ꯂꯣꯏꯅꯅꯀꯣ꯫ ꯑꯉꯥꯡ ꯑꯅꯤꯁꯦ ꯌꯥꯎꯔꯤꯗꯨ꯫ ꯀꯥꯕꯤꯌꯥ꯫ ꯀꯥꯕꯤꯌꯥ, ꯕꯥꯔꯗꯦ ꯍꯥꯎꯕ꯭ꯔꯣ? ꯀꯩꯀꯩ ꯆꯥꯔꯛꯀꯦ? ꯆꯥꯎ, ꯆꯥꯎ꯫ ꯆꯤꯛ, ꯆꯤꯛ, ꯆꯤꯛ ꯃꯈꯣꯟꯁꯦ ꯌꯦꯡꯉꯨꯅꯦ, ꯅꯨꯡꯗꯥꯡꯁꯦ꯫